ꯃꯔꯨꯞ, ꯅꯪꯕꯨ ꯅ꯭ꯌꯨ ꯌꯔꯒꯤ ꯀꯣꯏꯕꯒ ꯑꯝꯇ ꯆꯠꯇ꯭ꯔꯕꯣ? ꯆꯠꯇꯦꯗ꯫ ꯑꯗꯨꯗꯤ ꯀꯩꯅꯣ ꯌꯦꯡꯒꯦꯔꯥ? ꯀꯩꯅꯣ ꯍꯥꯏꯁꯦ? ꯇꯨ, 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 ꯑꯁꯤ ꯌꯦꯡꯉꯨ꯫ ꯑꯅꯧꯕ ꯆꯍꯤ, ꯑꯅꯧꯕ ꯚꯤꯗꯤꯑꯣ ꯄꯨꯗꯨꯅ ꯂꯥꯛꯂꯤ ꯂꯩꯇ꯭ꯔꯕꯤ, ꯂꯥꯛꯂꯤ ꯂꯩꯇ꯭ꯔꯕꯤ, ꯅꯝꯂꯁꯤ ꯑꯅꯧꯕ ꯄꯦꯔꯣꯗꯤ꯫ ꯑꯅꯧꯕ ꯆꯍꯤ, ꯑꯅꯧꯕ ꯚꯤꯗꯤꯑꯣ ꯄꯨꯗꯨꯅ ꯂꯥꯛꯂꯤ ꯂꯩꯇ꯭ꯔꯕꯤ, ꯂꯥꯛꯂꯤ ꯂꯩꯇ꯭ꯔꯕꯤ, ꯅꯝꯂꯁꯤ ꯑꯅꯧꯕ ꯄꯦꯔꯣꯗꯤ꯫ ꯑꯅꯧꯕ ꯆꯍꯤ, ꯑꯅꯧꯕ ꯚꯤꯗꯤꯑꯣ ꯄꯨꯗꯨꯅ ꯂꯥꯛꯂꯤ ꯂꯩꯇ꯭ꯔꯕꯤ, ꯂꯥꯛꯂꯤ ꯂꯩꯇ꯭ꯔꯕꯤ, ꯅꯝꯂꯁꯤ ꯑꯅꯧꯕ ꯄꯦꯔꯣꯗꯤ꯫ ꯂꯥꯛꯂꯤ ꯂꯩꯇ꯭ꯔꯕꯤ, ꯂꯥꯛꯂꯤ ꯂꯩꯇ꯭ꯔꯕꯤ, ꯅꯝꯂꯁꯤ ꯑꯅꯧꯕ ꯄꯦꯔꯣꯗꯤ꯫ ꯅꯝꯂꯁꯤ ꯑꯅꯧꯕ ꯄꯦꯔꯣꯗꯤ꯫ ꯅꯝꯂꯁꯤ ꯑꯅꯧꯕ ꯄꯦꯔꯣꯗꯤ꯫ ꯅꯨꯄꯤꯅ ꯄꯥꯝꯗ ꯃꯤꯄꯥꯜ ꯊꯣꯛ꯫ ꯑꯍꯥꯟꯕꯃꯛꯇꯗ ꯂꯩꯇ꯭ꯔꯕꯤ ꯄꯦꯔꯣꯗꯤꯁꯤꯡꯕꯨ ꯁꯄꯣꯔꯠ ꯇꯧꯕꯤꯔꯤꯕ ꯐꯦꯟꯁꯤꯡ ꯑꯃꯗꯤ ꯚꯤꯌꯨꯋꯔꯁꯤꯡꯕꯨ ꯂꯩꯇ꯭ꯔꯕꯤ ꯄꯦꯔꯣꯗꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯄꯥꯈꯪ ꯌꯥꯝꯅ ꯂꯩꯔꯦ, ꯂꯩꯔꯦ꯫ ꯄꯥꯈꯪ ꯌꯥꯝꯅ ꯂꯩꯔꯦ, ꯂꯩꯔꯦ꯫ ꯑꯅꯧꯕ ꯆꯍꯤꯅ ꯂꯥꯛꯄꯁꯤꯗ ꯃꯤꯌꯥꯝꯗ ꯄꯨꯟꯁꯤ ꯅꯨꯡꯁꯥꯡꯕ, ꯅꯥꯗ ꯌꯦꯛꯇꯕ, ꯍꯔꯥꯎ ꯇꯌꯥꯝꯕ ꯑꯣꯏꯔꯁꯅꯨ ꯍꯥꯏꯗꯨꯅ ꯑꯥꯔꯇꯤꯁ ꯑꯃ ꯑꯣꯏꯅꯁꯨ ꯂꯩꯖꯔꯤꯕ ꯉꯥꯡꯈꯝ ꯄꯣꯏꯔꯩꯉꯥꯟꯕ ꯑꯩꯍꯥꯛꯀꯤ ꯃꯥꯏꯀꯩꯗꯒꯤ ꯃꯤꯌꯥꯝꯗꯁꯨ ꯄꯥꯎꯖꯦꯜ ꯄꯤꯖꯔꯤ꯫ ꯑꯩꯈꯣꯏ ꯁ꯭ꯋꯥꯏꯁꯦ, ꯁ꯭ꯋꯥꯏꯁꯦ, ꯁ꯭ꯋꯥꯏꯁꯦ꯫ ꯂꯤꯡꯖꯦꯜ! ꯂꯤꯡꯖꯦꯜ! ꯀꯔꯤ ꯍꯥꯏꯒꯦ, ꯃꯆꯥ ꯏꯕꯦꯝꯃ? ꯂꯩꯕꯥꯛ ꯑꯁꯤꯒꯤ ꯆꯤꯕꯨ ꯂꯩꯕ ꯈꯨꯗꯤꯡꯃꯛ, ꯇꯤꯟ ꯀꯥꯡ ꯈꯨꯗꯤꯡꯃꯛ ꯈꯣꯝꯕ ꯆꯠꯆꯔꯥ? ꯑꯅꯧꯕ ꯆꯍꯤꯅ ꯂꯥꯛꯄꯗ ꯑꯩ ꯐꯃꯥꯡꯒꯣꯜ ꯅꯤꯖꯔꯤ, ꯄꯦꯔꯣꯗꯤꯒꯤ ꯃꯆꯥ ꯏꯕꯦꯝꯃꯅ꯫ ꯑꯅꯧꯕ ꯆꯍꯤꯁꯤꯅ ꯂꯥꯛꯄꯁꯤꯗ ꯄꯦꯔꯣꯗꯤꯒꯤ ꯃꯈꯥ ꯇꯥꯕ ꯚꯤꯗꯤꯑꯣ ꯀꯌꯥ ꯑꯃ ꯅꯝꯖꯒꯗꯣꯔꯤ꯫ ꯃꯌꯥꯝ ꯁꯤꯌꯥꯔ ꯇꯧꯕꯤꯕ ꯀꯥꯎꯅꯤꯀꯣ꯫ ꯑꯩꯈꯣꯏ ꯃꯣꯗꯤ꯫ ꯂꯝꯖꯤꯡꯕ ꯋꯥꯡꯃꯒꯤ ꯈꯣꯏꯃꯨꯗꯤ ꯐꯝꯅꯧꯕ꯫ ꯃꯌꯥꯝ, ꯂꯩꯇ꯭ꯔꯕꯤ ꯄꯦꯔꯣꯗꯤꯒꯤ ꯑꯥꯔꯇꯤꯁ ꯑꯃ ꯑꯣꯏꯅ ꯑꯃꯤꯠꯅ ꯃꯌꯥꯝꯕꯨ ꯈꯨꯔꯨꯝꯖꯔꯤ꯫ ꯅꯤꯉꯣꯜꯅ ꯀꯥꯡꯗꯣꯡ ꯐꯥꯔꯀꯥꯟ, ꯂꯩꯔꯥꯡꯅ ꯂꯩꯀꯥ ꯍꯟꯕ ꯀꯥꯟ꯫ ꯄꯥꯈꯪꯒꯤ ꯑꯅꯧꯕ ꯆꯍꯤꯅ ꯂꯥꯛꯄꯗ ꯂꯩꯇ꯭ꯔꯕꯤ ꯄꯦꯔꯣꯗꯤꯒꯤ ꯚꯤꯗꯤꯑꯣ ꯀꯌꯥ ꯑꯃꯁꯨ ꯁꯨꯡꯁꯣꯏ ꯁꯣꯏꯗꯅ ꯃꯌꯥꯝꯗ ꯈꯨꯠꯁꯤꯟꯅꯖꯔꯒꯅꯤ꯫ ꯂꯩꯁꯥ ꯇꯝꯖꯒꯦꯅꯦ ꯄꯥꯝꯃꯨꯕ꯫ ꯃꯌꯥꯝꯅꯁꯨ ꯃꯤꯠꯌꯦꯡ ꯇꯥꯕꯤꯌꯨ꯫ ꯄꯥꯝꯃꯨꯕ꯫ ꯃꯥꯏ ꯃꯥꯏ ꯉꯝꯖꯔꯣꯏ, ꯃꯥꯏ ꯃꯥꯏ ꯉꯝꯖꯔꯣꯏ, ꯑꯩꯗꯤ ꯉꯝꯖꯔꯣꯏ꯫ ꯃꯌꯥꯝ ꯄꯨꯝꯅꯃꯛꯄꯨ ꯔꯥꯃꯦꯁꯅ ꯈꯨꯔꯨꯝꯖꯔꯤ꯫ ꯑꯩꯒꯤ ꯃꯤꯡ ꯃꯌꯥꯝ ꯄꯨꯝꯅꯃꯛꯅ ꯆꯒꯣꯜꯂꯩꯃ ꯍꯥꯏꯅ ꯈꯪꯅꯕꯤꯕ ꯑꯩꯒꯤ ꯑꯣꯏꯅꯗꯤ ꯂꯥꯏꯕꯛ ꯐꯕꯅꯤ ꯍꯥꯏꯅ ꯈꯟꯖꯩ꯫ ꯑꯩꯒꯤꯗꯤ ꯋꯥꯇꯦꯛ ꯂꯩꯃ ꯀꯧꯋꯦ꯫ ꯂꯝꯗꯝ ꯊꯥꯞꯅ ꯂꯩꯔꯨꯕꯅ ꯃꯌꯥꯝꯒꯤ ꯁꯦꯕꯥꯁꯨ ꯃꯇꯤꯛ ꯆꯥꯅ ꯇꯧꯖꯕ ꯉꯝꯖꯈꯤꯗ꯭ꯔꯦ꯫ ꯃꯁꯤꯒꯤꯗꯃꯛꯇ ꯉꯥꯛꯄꯤꯒꯅꯤ꯫ ꯄꯟꯊꯧ ꯏꯪꯈꯣꯜ ꯆꯥꯏꯒꯣꯏꯅꯣ, ꯄꯟꯊꯧ ꯏꯪꯈꯣꯜ ꯆꯥꯏꯒꯣꯏꯅꯣ, ꯕꯂꯦ ꯃꯥꯒꯤ ꯑꯋꯥꯈꯥ꯫ ꯂꯥꯛꯀꯗꯧꯔꯤꯕ ꯆꯍꯤꯆꯥ ꯑꯁꯤꯗ ꯇꯪꯗꯨ ꯂꯩꯇꯥꯕ, ꯅꯨꯡꯉꯥꯏꯕ ꯁꯃꯥꯖ ꯑꯃ ꯄꯨꯔꯛꯄ ꯑꯣꯏꯔꯁꯅꯨ ꯍꯥꯏꯗꯨꯅ ꯏꯁꯣꯔꯒꯤ ꯃꯐꯝꯗ ꯄꯨꯛꯅꯤꯡ ꯆꯦꯠꯅ ꯅꯤꯖꯔꯤ꯫ ꯍꯩꯃꯥ, ꯕꯦꯕꯤ, ꯅꯪ ꯊꯦꯡꯅꯕ ꯌꯥꯝꯅ ꯐꯔꯤ꯫ ꯆꯪꯉꯛꯑꯕꯣ ꯀꯩꯅꯣ? ꯄꯤꯊꯣꯛꯀꯦ, ꯄꯤꯊꯣꯛꯀꯦ꯫ ꯆꯪꯉꯛꯑꯕꯣ? ꯍꯥꯏ ꯃꯌꯥꯝ, ꯑꯩ ꯕꯤꯖꯦ ꯅꯥꯎꯔꯦꯝ꯫ ꯑꯅꯧꯕ ꯆꯍꯤꯅ ꯂꯥꯛꯄꯗ ꯂꯩꯇ꯭ꯔꯕꯤ ꯄꯦꯔꯣꯗꯤꯒꯤ ꯇꯤꯝꯗꯒꯤ ꯌꯥꯏꯐ ꯃꯥꯡꯒꯣꯜ ꯄꯤꯖꯔꯤ꯫ ꯏꯟꯇꯔꯅꯦꯠꯇ ꯍꯥꯞꯀꯦ, ꯏꯟꯇꯔꯅꯦꯠꯇ ꯍꯥꯞꯀꯦ, ꯏꯟꯇꯔꯅꯦꯠꯇ꯫ ꯐꯦꯁꯕꯨꯛꯇ ꯍꯥꯞꯀꯦ, ꯍꯥꯞꯀꯦ꯫ ꯍꯥꯞꯀꯦ, ꯐꯣꯇꯣ ꯀꯥꯞꯀꯦ꯫ ꯑꯦ, ꯅꯃꯥꯏꯗꯣ ꯈꯨꯝꯃꯤꯗꯣ ꯀꯩꯒꯤꯅꯣ? ꯂꯧꯊꯣꯛ꯫ ꯐꯦꯁꯕꯨꯛꯇꯁꯨ ꯍꯥꯞꯀꯦ, ꯋꯥꯠꯁꯑꯦꯞꯇꯁꯨ ꯍꯥꯞꯀꯦ꯫ ꯈꯪꯒꯅꯤꯗꯅ ꯅꯣꯏ꯫ ꯚꯥꯏꯔꯦꯜ ꯑꯣꯏꯍꯟꯒꯦ꯫ ꯚꯥꯏꯔꯦꯜ, ꯚꯥꯏꯔꯦꯜ, ꯚꯥꯏꯔꯦꯜ꯫ ꯁꯦ, ꯑꯩꯅ ꯍꯥꯏꯕ ꯏꯟꯕꯒꯤ ꯅꯪꯒꯤ ꯃꯃꯜ꯫ ꯆꯠꯈ꯭ꯔꯣ, ꯆꯠꯂꯣ꯫ ꯍꯥꯏ ꯃꯌꯥꯝ, ꯑꯩꯒꯤ ꯃꯤꯡ ꯖꯨꯔꯥꯖ ꯀꯧꯏ꯫ ꯑꯩ ꯂꯩꯇ꯭ꯔꯕꯤ ꯄꯦꯔꯣꯗꯤꯒꯤ ꯑꯥꯔꯇꯤꯁ ꯑꯅꯧꯕ ꯑꯃ ꯑꯣꯏꯅ 2020ꯅ ꯂꯥꯛꯄꯁꯤꯗ ꯅꯨꯡꯉꯥꯏ ꯌꯥꯏꯐꯕ ꯄꯥꯎꯖꯦꯜ ꯄꯤꯖꯔꯤ꯫ ꯃꯌꯥꯝ ꯅꯥꯗ ꯌꯦꯛꯇꯅ ꯅꯨꯡꯉꯥꯏ ꯌꯥꯏꯐꯅ ꯂꯩꯕ ꯑꯣꯏꯕꯤꯌꯨ꯫ ꯃꯆꯥ ꯏꯕꯦꯝꯃꯅ ꯍꯌꯦꯡꯗꯒꯤ ꯀꯣꯅꯨꯡ ꯀꯥꯔꯣ ꯍꯥꯏꯔꯛꯄꯅꯦ꯫ ꯐꯔꯦ, ꯆꯠꯈ꯭ꯔꯣ, ꯆꯠꯂꯣ꯫ ꯑꯩꯈꯣꯏꯒꯤ ꯂꯩꯇ꯭ꯔꯕꯤ ꯄꯦꯔꯣꯗꯤꯕꯨ ꯂꯥꯏꯛ ꯑꯦꯟ ꯁꯕꯁꯀ꯭ꯔꯥꯏꯕ ꯇꯧꯕ ꯀꯥꯎꯕꯤꯒꯅꯨ꯫ ꯈꯨꯔꯨꯝꯖꯔꯤ꯫ ꯑꯁ, ꯄꯥꯕꯨꯡ, ꯄꯥꯝꯗꯦ, ꯇꯥꯊꯤꯌꯣ ꯇꯥꯗꯦ꯫ ꯑꯁ, ꯏꯀꯥꯏꯈ꯭ꯔꯦꯗ꯫ ꯑꯗꯣ ꯄꯥꯕꯨꯡ, ꯍꯣꯔꯦꯟꯗꯤ ꯑꯣꯛ ꯃꯇꯨꯝ ꯑꯆꯧ ꯑꯆꯧꯕꯗꯣ ꯊꯣꯡꯂꯒ ꯆꯥꯁꯤꯀꯣ꯫ ꯊꯣꯡꯁꯦ, ꯊꯣꯡꯁꯦ꯫ ꯏꯄꯥ ꯏꯆꯥ ꯍꯥꯎꯅ ꯆꯥꯁꯦ꯫ ꯃꯌꯥꯝꯕꯨ ꯑꯍꯥꯟꯕꯃꯛꯇꯗ ꯂꯩꯇ꯭ꯔꯕꯤ ꯄꯦꯔꯣꯗꯤꯒꯤ ꯑꯥꯔꯇꯤꯁ ꯑꯃ ꯑꯣꯏꯅ ꯑꯕꯤꯅꯥꯁ ꯅꯤꯡꯊꯧꯖꯝꯅ ꯈꯨꯔꯨꯝꯖꯔꯤ꯫ ꯅꯌꯨꯝ ꯅꯌꯨꯝꯗ ꯃꯤꯌꯥꯟꯆꯥꯁꯤꯡ ꯁꯪꯒꯨ ꯁꯪꯒꯨ ꯂꯣꯏꯔꯒ, ꯅꯁꯥ ꯅꯁꯥꯅ ILPꯒꯤ ꯈꯣꯡꯖꯪꯗꯒ ꯌꯥꯎꯔꯒ, ꯃꯆꯨꯝ ꯆꯥꯗꯨꯅ ꯂꯦꯜꯂꯒ, ꯄꯨꯛꯇꯒ ꯅꯥꯜꯂꯒ꯫ ꯑꯅꯧꯕ ꯆꯍꯤꯅ ꯂꯥꯛꯄꯁꯤꯗ ꯃꯌꯥꯝꯗ ꯋꯤꯁ ꯄꯤꯖꯔꯤ ꯑꯃꯗꯤ ꯂꯩꯇ꯭ꯔꯕꯤ ꯄꯦꯔꯣꯗꯤꯒꯤ ꯃꯈꯥ ꯇꯥꯅ ꯄꯨꯊꯣꯛꯂꯛꯀꯗꯕ ꯚꯤꯗꯤꯑꯣꯁꯤꯡꯗ ꯃꯌꯥꯝꯒꯤ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯃꯩ! ꯑꯅꯧꯕ ꯆꯍꯤꯅ ꯂꯥꯛꯄꯗ ꯀꯤꯁꯟꯂꯣꯡꯒꯤ ꯃꯥꯏꯀꯩꯗꯒꯤ ꯃꯌꯥꯝꯕꯨ ꯇꯪꯗꯨ ꯂꯩꯇꯥꯕ, ꯅꯨꯡꯉꯥꯏ ꯌꯥꯏꯐꯕ ꯂꯝꯗꯝ ꯑꯃ ꯑꯣꯏꯔꯁꯅꯨ ꯍꯥꯏꯅ ꯍꯥꯏꯖꯔꯤ꯫ ꯆꯥꯛꯍꯟꯕꯁꯦ ꯅꯨꯡꯉꯥꯏꯇ꯭ꯔꯣ? ꯍꯥꯏꯖꯅꯤꯡꯕ ꯑꯃꯅ, ꯑꯥꯔꯇꯤꯁꯁꯤꯡꯕꯨ, ꯅꯣꯠ ꯑꯣꯟꯂꯤ ꯂꯩꯇ꯭ꯔꯕꯤ ꯄꯦꯔꯣꯗꯤ, ꯑꯥꯔꯇꯤꯁ ꯈꯨꯗꯤꯡꯃꯛꯄꯨ ꯏꯀꯥꯏ ꯈꯨꯝꯅꯕ ꯎꯠꯄꯤꯌꯨ꯫ ꯇꯥꯅꯤꯡꯗꯕꯅ! ꯁꯛꯍꯦꯟꯕ, ꯋꯥꯡꯃꯒꯤ ꯄꯥꯈꯪꯗꯤ ꯁꯛꯍꯦꯟꯕ, ꯅꯪꯒꯤ ꯅꯨꯡꯁꯤꯒꯤ ꯇꯦꯟꯊꯥꯗꯣ, ꯋꯥꯡꯃꯒꯤ ꯄꯥꯈꯪꯗꯤ ꯁꯛꯍꯦꯟꯕ꯫ ꯑꯅꯧꯕ ꯆꯍꯤꯅ ꯂꯥꯛꯄꯗ ꯂꯩꯇ꯭ꯔꯕ ꯄꯦꯔꯣꯗꯤꯒꯤ ꯃꯥꯏꯀꯩꯗꯒꯤ ꯃꯤꯇ꯭ꯔ ꯈꯦꯇ꯭ꯔꯤꯅ ꯋꯤꯁ ꯄꯤꯖꯔꯤ꯫ ꯅꯪꯗꯤ ꯅꯨꯡꯁꯤꯅꯇ ꯇꯧꯕꯤꯔꯅꯨ ꯑꯃꯨꯛ, ꯄꯨꯛꯅꯤꯡꯁꯦ ꯂꯥꯡꯇꯛꯅꯍꯟꯕꯤꯔꯅꯨ꯫ ꯑꯃꯗꯤ ꯅꯧꯅ ꯊꯣꯔꯛꯀꯗꯧꯔꯤꯕ ꯚꯤꯗꯤꯑꯣꯁꯤꯡꯗ ꯃꯌꯥꯝꯅ ꯁꯞꯄꯣꯔꯠ ꯇꯧꯕ ꯂꯦꯞꯄꯤꯒꯅꯨ꯫ ꯍꯟꯗꯛꯀꯤ ꯆꯍꯤ ꯑꯅꯧꯕ 2020 ꯂꯥꯛꯄꯁꯤꯗ ꯂꯩꯇ꯭ꯔꯕꯤ ꯄꯦꯔꯣꯗꯤꯒꯤ ꯀꯦꯃꯦꯔꯥꯃꯦꯟ ꯑꯃ ꯑꯣꯏꯅ ꯃꯌꯥꯝꯕꯨ ꯌꯥꯏꯐ ꯄꯥꯎꯖꯦꯜ ꯑꯃꯗꯤ ꯈꯨꯔꯨꯝꯖꯔꯤ꯫ ꯑꯃꯒ ꯂꯩꯇ꯭ꯔꯕꯤ ꯄꯦꯔꯣꯗꯤꯒꯤ ꯆꯦꯅꯦꯜ ꯑꯁꯤꯕꯨ ꯂꯥꯏꯛ ꯑꯃꯒ ꯁꯕꯁꯀ꯭ꯔꯥꯏꯕꯁꯨ ꯁꯣꯏꯗꯅ ꯇꯧꯕꯤꯌꯨ꯫ ꯅꯨꯡꯁꯤ ꯆꯥꯟꯅꯅ ꯍꯤꯡꯃꯤꯟꯅꯁꯤ ꯑꯩꯈꯣꯏ ꯈꯨꯗꯤꯡꯃꯛ꯫ Wish you a happy new year from Mary Chan. ꯇꯝꯒꯤ ꯄꯤ ꯑꯩꯅꯨ ꯎꯗꯕ ꯀꯨꯏꯔꯦꯗ꯫ ꯄꯤ ꯑꯩꯅꯨ ꯅꯪꯕꯨ꯫ ꯑꯩꯒꯤ ꯃꯤꯡ ꯑꯁꯥ ꯀꯨꯃꯥꯔ, ꯑꯗꯨꯒ ꯂꯩꯐꯝꯅ ꯅꯝꯕꯣꯜ ꯑꯣꯏꯅꯥꯝꯗꯒꯤ꯫ ꯀꯪꯂꯩꯄꯥꯛꯀꯤ ꯂꯦꯡꯂꯤ ꯄꯥꯜꯂꯤꯕ ꯅꯃꯨ ꯇꯥꯏꯕꯪꯁꯤꯡꯁꯦ ꯑꯃꯨꯛꯇꯕꯨ ꯌꯦꯡꯈꯤꯒꯦꯗ꯫ ꯑꯅꯧꯕ 2020ꯅ ꯂꯥꯛꯄꯗꯒꯤꯗꯤ ꯑꯩꯈꯣꯏ ꯑꯃꯠꯇ ꯑꯣꯏꯅ ꯅꯨꯡꯁꯤ ꯆꯥꯟꯅꯅ ꯂꯩꯃꯤꯟꯅꯔꯁꯤ, ꯑꯗꯨꯒ ꯑꯩꯈꯣꯏ ꯂꯩꯇ꯭ꯔꯕꯤ ꯄꯦꯔꯣꯗꯤ ꯇꯤꯝꯕꯨ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯨ꯫ ꯅꯪꯕꯨ ꯁꯦꯟꯅꯕꯤꯅꯕ ꯍꯦꯂꯣꯏ ꯑꯅꯧꯕ ꯑꯃ ꯄꯣꯔꯛꯑꯕꯅꯤ꯫ ꯃꯍꯥꯛ ꯑꯁꯦ ꯑꯩꯒꯤ ꯑꯦꯁꯤꯁꯇꯦꯟꯅꯤ, ꯑꯝꯊꯪꯅꯤ꯫ ꯍꯦꯂꯣꯏ ꯑꯅꯧꯕꯤꯕꯨ ꯅꯁꯨꯅ ꯈꯨꯔꯨꯝꯖꯔꯤ꯫ ꯁꯒꯣꯠ ꯂꯩꯃ, ꯉꯁꯤꯗꯒꯤꯗꯤ ꯁꯖꯥꯎ ꯂꯩꯃ ꯑꯩꯍꯥꯛꯁꯨ ꯅꯍꯥꯛꯀꯤ ꯃꯇꯦꯡ ꯄꯥꯡꯂꯒꯗꯕꯅꯤ꯫ ꯈꯨꯔꯨꯝꯖꯔꯤ ꯀꯪꯂꯩꯆꯥ, ꯕꯥꯏ ꯕꯥꯏ ꯅ꯭ꯌꯨ ꯌꯔꯅ ꯂꯥꯛꯄ ꯑꯁꯤꯗ ꯁꯖꯥꯎ ꯂꯩꯃ ꯑꯩꯍꯥꯛꯁꯨ ꯃꯌꯥꯝꯗ ꯋꯤꯁ ꯄꯤꯖꯔꯤ꯫ ꯆꯣꯏꯔꯕꯤ ꯅꯪꯒꯤ ꯁꯝꯂꯥꯡꯗꯣ꯫ ꯌꯥꯝ ꯅꯨꯡꯉꯥꯏꯅ ꯃꯊꯪ ꯊꯣꯛꯂꯛꯀꯗꯧꯔꯤꯕ ꯄꯦꯔꯣꯗꯤ ꯈꯨꯗꯤꯡꯃꯛꯇꯁꯨ ꯌꯦꯡꯕꯤꯌꯨ, ꯁꯞꯄꯣꯔꯠ ꯇꯧꯕꯤꯌꯨ, ꯂꯥꯏꯛ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯀꯗꯥꯏꯅꯣ ꯃꯣꯏꯒꯤ ꯃꯤꯖꯥꯎ? ꯉꯁꯤꯗꯤ ꯍꯥꯠꯂꯒꯦ꯫ ꯀꯥꯏꯅꯈꯤꯕ ꯌꯥꯏ ꯊꯋꯥꯏ ꯍꯛꯆꯥꯡ, ꯍꯤꯡꯃꯤꯟꯅꯔꯤꯉꯩ ꯅꯨꯡꯁꯤꯅꯍꯧ꯫ ꯍꯦ ꯍꯦꯂꯣꯏ, ꯅꯪꯅ ꯑꯩꯉꯣꯟꯗꯒꯤ ꯆꯥꯎꯕ ꯍꯦꯜꯂꯦ ꯍꯥꯏꯗꯨꯅ ꯎꯁꯤꯠꯇꯕ ꯁꯥꯔꯤ꯫ ꯑꯩꯅ ꯅꯪꯉꯣꯟꯗꯒꯤ ꯄꯤꯛꯂꯕꯁꯨ ꯅꯪꯕꯨꯗꯤ ꯑꯩꯅ ꯏꯔꯥꯏ ꯂꯥꯏꯅ ꯍꯥꯠꯄ ꯉꯝꯒꯅꯤ꯫ ꯍꯤꯡꯃꯤꯟꯅꯁꯤ, ꯅꯨꯡꯁꯤꯅꯁꯤ, ꯁꯥꯟꯇꯤ ꯁꯥꯟꯇꯤ ꯂꯥꯎꯃꯤꯟꯅꯁꯤ, ꯂꯥꯟ ꯄꯥꯝꯗꯦ ꯑꯩꯈꯣꯏ꯫ ꯃꯖꯥꯔꯨ, ꯑꯩꯈꯣꯏ ꯀꯣꯔꯤ ꯇꯣꯝꯕꯤꯅ ꯅꯪꯕꯨ ꯅꯨꯡꯁꯤꯌꯦ꯫ ꯆꯠꯂꯣ ꯑꯥꯗ, ꯄꯥꯝꯗꯦ꯫ ꯀꯣꯏꯅꯔꯦ, ꯀꯣꯏꯅꯔꯦ꯫ ꯌꯣ ꯇꯥꯗꯦ꯫ ꯃꯖꯥꯔꯨ, ꯆꯠꯁꯦ ꯂꯥꯛꯑꯣ, ꯀꯥꯟꯅꯗꯦ, ꯀꯥꯈꯠꯂꯣ꯫ ꯀꯣꯏꯅꯔꯦ꯫ ꯃꯈꯣꯏꯒꯨꯝꯕꯁꯤꯡꯒ ꯋꯥꯔꯤ ꯁꯥꯟꯅꯕ ꯃꯇꯝ ꯃꯥꯡꯉꯦ꯫ ꯐꯖ ꯐꯖꯅ ꯌꯦꯡ ꯌꯦꯡ ꯊꯧꯀꯣ, ꯂꯤꯛꯁꯣꯅꯒ ꯊꯦꯡꯖꯤꯜꯂꯛꯀꯅꯤ꯫ ꯆꯠꯂꯣ ꯑꯥꯗ ꯍꯥꯏꯔꯨꯆꯣ꯫ ꯃꯖꯥꯔꯨ ꯂꯨꯍꯣꯡꯉꯦ, ꯃꯖꯥꯔꯨ ꯂꯨꯍꯣꯡꯉꯦ꯫ ꯃꯖꯥꯔꯨ ꯂꯨꯍꯣꯡꯉꯦ, ꯃꯖꯥꯔꯨ ꯂꯨꯍꯣꯡꯉꯦ꯫ ꯃꯖꯥꯔꯨ ꯁꯠ ꯀꯥꯏꯔꯦ, ꯁꯠ ꯀꯥꯏꯔꯦ꯫ Wish you a very happy new year. ꯑꯅꯧꯕ ꯆꯍꯤꯅ ꯂꯥꯛꯄꯁꯤꯗ ꯑꯩꯈꯣꯏꯒꯤ ꯂꯩꯇ꯭ꯔꯕꯤ ꯄꯦꯔꯣꯗꯤꯒꯤ ꯚꯤꯗꯤꯑꯣꯕꯨ ꯃꯌꯥꯝꯅ ꯁꯞꯄꯣꯔꯠ ꯇꯧꯕꯤꯌꯨ꯫ Thank you all. ꯉꯥꯏꯕ ꯋꯥꯔꯦꯗ꯫ ꯅꯪ ꯀꯅꯥꯅꯣ? ꯅꯪ ꯀꯅꯥꯅꯣ? ꯅꯪ ꯀꯅꯥꯅꯣ? ꯑꯩ ꯑꯁꯦ ꯃꯃꯥꯡꯁꯤꯡꯕꯨ ꯀꯣꯜꯂꯤꯕ ꯇꯤꯟꯃꯨ ꯂꯥꯏꯃꯨ ꯑꯃꯨꯖꯥꯎꯗꯨꯅꯤ꯫ ꯅꯪ ꯁꯒꯣꯜ ꯂꯩꯃ ꯑꯣꯏꯔꯝꯒꯅꯤ꯫ ꯑꯩꯅ ꯅꯪꯕꯨ ꯍꯤꯡꯅ ꯌꯣꯠꯀꯅꯤ꯫ ꯍꯥꯏ ꯃꯌꯥꯝ, ꯃꯃꯥꯡꯒꯤ ꯆꯍꯤꯗ ꯑꯋꯥ ꯑꯅꯥ ꯀꯌꯥ ꯑꯃ ꯂꯩꯈ꯭ꯔꯕꯁꯨ, ꯍꯟꯗꯛꯀꯤ ꯑꯅꯧꯕ ꯆꯍꯤꯅ ꯂꯥꯛꯄꯗ ꯃꯌꯥꯝꯒꯤ ꯑꯋꯥꯕ ꯄꯨꯝꯅꯃꯛ ꯄꯨꯗꯨꯅ ꯆꯠꯈ꯭ꯔꯁꯅꯨ꯫ ꯄꯦꯔꯣꯗꯤꯒꯤ ꯃꯥꯏꯀꯩꯗꯒꯤ ꯃꯣꯆꯥ ꯈꯦꯇ꯭ꯔꯤꯃꯌꯨꯝꯅ ꯋꯤꯁ ꯇꯧꯖꯔꯤ꯫ Happy bye bye and happy new year. Bye. 2020ꯅ ꯂꯥꯛꯄꯗ ꯑꯩꯈꯣꯏ ꯃꯌꯥꯝ ꯅꯥꯗ ꯌꯦꯛꯇꯅ ꯅꯨꯡꯉꯥꯏ ꯌꯥꯏꯐꯅ ꯍꯤꯡꯃꯤꯟꯅꯔꯁꯤ꯫ ꯂꯥꯛꯄꯗ ꯂꯩꯇꯕꯤ ꯄꯦꯔꯣꯗꯤꯒꯤ ꯃꯥꯏꯀꯩꯗꯒꯤ ꯃꯌꯥꯝꯗ ꯌꯥꯏꯐꯕ ꯄꯤꯖꯔꯤ꯫ Wish you a very happy new year. ꯑꯅꯧꯕ ꯆꯍꯤꯅ ꯂꯥꯛꯄꯗ ꯄꯦꯔꯣꯗꯤꯒꯤ ꯑꯅꯧꯕ ꯑꯥꯔꯇꯤꯁ ꯑꯃ ꯑꯣꯏꯅ ꯑꯩꯒꯤ ꯃꯥꯏꯀꯩꯗꯒꯤꯁꯨ ꯑꯩ ꯏꯁꯥꯃꯛ ꯕꯦꯅꯦꯁ ꯃꯦꯐ꯭ꯔꯥꯏ ꯑꯩꯅ ꯋꯤꯁ ꯇꯧꯖꯔꯤ꯫ ꯑꯩꯈꯣꯏꯒꯤ ꯄꯦꯔꯣꯗꯤꯒꯤ ꯆꯦꯅꯦꯜ ꯑꯁꯤꯕꯨ ꯂꯥꯏꯛ, ꯁꯕꯁꯀ꯭ꯔꯥꯏꯕ ꯇꯧꯕ ꯀꯥꯎꯕꯤꯒꯅꯨ꯫ ꯕꯥꯏ꯫ ꯅꯪꯅꯕꯨ ꯈꯦꯕ ꯍꯜꯂꯕ, ꯅꯪꯅꯕꯨ ꯂꯂꯥꯛꯄ ꯍꯜꯂꯕ, ꯅꯪꯅꯕꯨ ꯈꯦꯕ ꯍꯜꯂꯕ, ꯅꯪꯅꯕꯨ ꯂꯂꯥꯛꯄ ꯍꯜꯂꯕ꯫ ꯍꯦꯔꯣꯅꯤ ꯅꯪꯗꯤ ꯑꯩꯒꯤ ꯄꯨꯟꯁꯤꯒꯤ, ꯍꯅꯤꯅꯤ ꯅꯪꯗꯤ ꯑꯩꯒꯤ ꯊꯃꯣꯏꯒꯤ꯫ ꯑꯅꯧꯕ ꯆꯍꯤꯅ ꯂꯥꯛꯄꯁꯤꯗ ꯂꯩꯇ꯭ꯔꯕꯤ ꯄꯦꯔꯣꯗꯤ ꯀꯂꯥꯒꯤ ꯃꯥꯏꯀꯩꯗꯒꯤ ꯃꯌꯥꯝꯗ ꯋꯤꯁ ꯄꯤꯖꯔꯤ꯫ ꯑꯗꯨꯒ ꯂꯝꯂꯥꯟꯕꯤ ꯀꯅꯥꯗ ꯂꯣꯟꯅ ꯊꯃꯣꯏꯗꯣ ꯄꯤꯔꯝ꯫ ꯊꯣꯛꯂꯕ ꯂꯣꯏꯅ ꯂꯣꯏꯅꯅ ꯑꯅꯧꯕ ꯆꯍꯤꯅ ꯂꯥꯛꯄꯁꯤꯗ ꯂꯝꯗꯝ ꯑꯁꯤ ꯇꯪꯗꯨ ꯂꯩꯇꯥꯕ ꯂꯝꯗꯝ ꯑꯃ ꯑꯣꯏꯔꯁꯅꯨ ꯍꯥꯏꯗꯨꯅ ꯃꯌꯥꯝꯗ ꯌꯥꯏꯐ ꯃꯄꯣꯠ ꯄꯤꯖꯔꯤ꯫ ꯌꯥꯏꯐꯔꯦ꯫ ꯍꯣ ꯏꯃꯥꯟꯅꯕꯤ, ꯃꯤꯀꯞ ꯊꯣꯛꯑꯣ, ꯑꯩꯒꯤ ꯏꯇꯦꯡ ꯄꯥꯡꯉꯔꯣ꯫ ꯅꯨꯡꯉꯥꯏꯊꯣꯛꯄ ꯍꯩꯕ ꯑꯃꯗꯤ ꯅꯨꯡꯉꯥꯏꯅ ꯍꯤꯡꯕ ꯄꯨꯟꯁꯤꯗꯒꯤ ꯍꯦꯟꯅ ꯃꯃꯜ ꯌꯥꯝꯕ ꯄꯨꯟꯁꯤ ꯃꯍꯤꯡ ꯑꯃ ꯊꯤꯕ ꯐꯪꯗꯕꯒꯨꯝ꯫ ꯊꯋꯥꯏ ꯇꯥꯅ ꯅꯣꯛꯄ ꯀꯥꯎꯈ꯭ꯔꯕꯁꯤꯡ, ꯅꯨꯡꯉꯥꯏꯊꯣꯛꯄ ꯉꯝꯗ꯭ꯔꯕꯁꯤꯡꯒꯤꯗꯃꯛꯇꯁꯨ ꯂꯩꯇ꯭ꯔꯕꯤ ꯄꯦꯔꯣꯗꯤꯅ ꯑꯗꯨꯃꯛ ꯄꯥꯝꯕꯣꯝ ꯇꯤꯡꯈꯤꯒꯅꯤ꯫ ꯃꯇꯝ ꯀꯨꯏꯅ ꯃꯌꯥꯝꯒꯤ ꯊꯧꯒꯜ ꯇꯧꯕ ꯉꯝꯕ ꯑꯣꯏꯒꯅꯤ꯫ ꯃꯌꯥꯝꯅ ꯅꯨꯡꯁꯤꯕꯤꯕꯒꯤ ꯃꯍꯩꯅ ꯑꯩꯈꯣꯏꯒꯤꯁꯨ 100K subscriber ꯌꯧꯕꯒꯤ ꯁꯤꯜꯚꯔ ꯄ꯭ꯂꯦ ꯕꯇꯟ ꯐꯪꯖꯔꯦ꯫ ꯃꯈꯥ ꯇꯥꯅ ꯃꯌꯥꯝꯅ ꯁꯄꯣꯔꯠ ꯇꯧꯕꯤꯌꯨ, ꯁꯕꯁꯀ꯭ꯔꯥꯏꯕ ꯇꯧꯕꯤꯌꯨ꯫ ꯏꯔꯩꯆꯥ ꯈꯨꯗꯤꯡꯃꯛ ꯍꯔꯥꯎ ꯇꯌꯥꯝꯅ ꯅꯨꯡꯁꯤ ꯆꯥꯟꯅꯅ ꯂꯩꯃꯤꯟꯅꯔꯁꯤ꯫ Happy New Year! ꯁꯤꯟꯊꯔꯤ ꯑꯩꯒꯤ ꯇꯤꯟꯁꯤꯅ ꯀꯌꯥꯗꯒꯤ ꯏꯆꯦꯜꯒꯨꯝ ꯄꯥꯝꯃꯨꯖꯩ ꯀꯂꯥꯆꯩ ꯑꯩꯗꯤ ꯑꯣꯛꯇꯨꯝ ꯑꯣꯛꯄꯤ ꯃꯇꯝ꯫